ꯑꯄꯤꯛꯄ ꯁꯍꯔ ꯑꯃꯗ ꯂꯩꯕ ꯅꯨꯄꯤ ꯃꯆꯥ ꯑꯃꯒꯤ ꯋꯥꯔꯤꯅꯤ꯫ ꯚꯥꯞꯅ ꯁꯥꯒꯠꯄ ꯋꯥꯔꯤ ꯃꯇꯦꯛ ꯅꯠꯇꯦ, ꯑꯁꯦꯡꯕ ꯄꯨꯟꯁꯤ ꯋꯥꯔꯤꯅꯤ꯫ ꯑꯉꯥꯡ ꯑꯃꯅ ꯁꯥꯟꯅꯕ ꯌꯥꯕ ꯂꯩꯔꯤꯕ ꯄꯣꯠ ꯆꯩ ꯅꯠꯇ꯭ꯔꯒ ꯁꯥꯟꯅꯄꯣꯠꯁꯤꯡꯗꯨ ꯁꯥꯟꯅꯕꯒꯤ ꯃꯍꯨꯠꯇ, ꯏꯕ ꯌꯥꯕ ꯄꯦꯟꯁꯤꯜ ꯅꯠꯇ꯭ꯔꯒ ꯀꯂꯝ ꯑꯃ ꯄꯥꯏꯗꯨꯅ ꯃꯄꯨꯛꯅꯤꯡꯗ ꯐꯥꯎꯔꯛ ꯐꯥꯎꯔꯛꯄꯗꯨ ꯏꯊꯣꯛꯄ, ꯌꯦꯛꯊꯣꯛꯄꯅ ꯍꯦꯟꯅ ꯄꯥꯝꯖꯕ ꯅꯨꯄꯤ ꯃꯆꯥꯅꯤ꯫ ꯃꯁꯥꯒꯤ ꯆꯍꯤ 6ꯈꯛ ꯁꯨꯔꯛꯄꯗ ꯃꯄꯨꯟꯁꯤꯒꯤ ꯑꯍꯥꯟꯕ ꯑꯣꯏꯅ ꯋꯥꯔꯤ ꯏꯕ ꯍꯧꯔꯛꯈꯤ꯫ ꯃꯥꯒꯤ ꯑꯍꯥꯟꯕ ꯋꯥꯔꯤꯗꯨꯒꯤ ꯃꯃꯤꯡ ꯊꯦꯕ ꯀꯧꯏ꯫ ꯊꯦꯕ ꯑꯃꯒꯤ ꯋꯥꯔꯤꯅꯤ꯫ ꯋꯥꯔꯤꯗꯨ ꯃꯥꯅ ꯃꯃꯥꯗ ꯄꯥꯗꯨꯅ ꯇꯥꯍꯜꯂꯝꯃꯤ꯫ ꯃꯃꯥꯗꯨꯅꯁꯨ ꯄꯤꯛꯂꯤꯕꯤ ꯃꯆꯥꯅ ꯏꯖꯕ ꯋꯥꯔꯤꯗꯨ ꯌꯥꯝ ꯄꯥꯝꯅ ꯇꯥꯔꯝꯃꯤ, ꯂꯣꯏꯅꯅ ꯃꯈꯥ ꯇꯥꯅ ꯏꯅꯤꯡꯕ ꯄꯣꯛꯅꯕ ꯍꯥꯏꯗꯨꯅ ꯊꯥꯒꯠ ꯋꯥꯍꯩ ꯀꯌꯥꯁꯨ ꯍꯥꯏꯕꯤꯔꯝꯃꯤ꯫ ꯅꯨꯄꯤ ꯃꯆꯥꯁꯤ ꯈꯔ ꯏꯀꯥꯏ ꯊꯤꯒꯟꯕ, ꯃꯤꯉꯝꯗꯕ ꯑꯣꯏꯕꯅ ꯁ꯭ꯀꯨꯜꯗꯗꯤ ꯃꯤ ꯀꯌꯥ ꯇꯤꯟꯅꯔꯝꯗꯦ꯫ ꯃꯃꯥꯟꯅꯕꯤ ꯇꯤꯟꯅꯕꯒꯤ ꯃꯍꯨꯠꯇ ꯃꯁꯥꯒꯤ ꯋꯥꯈꯜꯅ ꯁꯥꯒꯠꯆꯕ ꯑꯗꯨꯒꯨꯝꯕ ꯃꯪꯂꯥꯟꯒꯤ ꯁꯪꯁꯥꯔ ꯑꯃꯗ ꯑꯣꯏꯅ ꯇꯥꯎꯗꯨꯅ ꯑꯗꯨꯝ ꯂꯩꯖꯩ꯫ ꯖꯥꯠ ꯖꯥꯠ ꯋꯥꯈꯜ ꯈꯟꯗꯨꯅ ꯇꯣꯉꯥꯟꯕ ꯋꯥꯈꯜꯒꯤ ꯏꯄꯥꯛ ꯑꯃꯗ ꯇꯥꯎꯗꯨꯅ ꯃꯄꯨꯛꯅꯤꯡꯗ ꯐꯥꯎꯔꯛ ꯐꯥꯎꯔꯛꯄꯗꯨ ꯏꯁꯤꯟꯕ ꯍꯥꯏꯕꯁꯤ ꯃꯥꯒꯤꯗꯤ ꯈ꯭ꯋꯥꯏꯗꯒꯤ ꯄꯥꯝꯖꯕ ꯃꯁꯥꯟꯅ ꯑꯃ ꯑꯣꯏꯔꯝꯃꯤ꯫ ꯆꯍꯤ 15 ꯁꯨꯔꯛꯄꯗ ꯃꯥꯅ ꯃꯃꯥꯟꯅꯕꯤꯒꯨꯝ ꯂꯣꯏꯅꯖꯕ ꯃꯕꯣꯛꯇꯨ ꯇꯥꯏꯕꯪꯄꯥꯜ ꯊꯥꯗꯣꯛꯇꯨꯅ ꯆꯠꯈꯤ꯫ ꯃꯁꯤꯅꯁꯨ ꯂꯣꯏꯗ꯭ꯔꯤ, ꯄꯨꯟꯁꯤꯗ ꯂꯥꯛꯄ ꯗꯁꯥ ꯂꯥꯡꯕꯟꯗꯤ ꯃꯔꯤ ꯆꯠꯇꯨꯅ ꯂꯥꯛꯏ ꯍꯥꯏꯕꯗꯨꯃꯛ ꯃꯉꯣꯟꯗꯁꯨ ꯊꯣꯛꯈꯤ꯫ ꯃꯃꯥ ꯃꯄꯥ ꯑꯅꯤꯒꯤ ꯃꯔꯤ ꯃꯩ ꯆꯠꯈꯤ꯫ ꯂꯣꯏꯅꯅ ꯏꯀꯨꯏ ꯀꯨꯏꯗꯅ ꯃꯃꯥꯗꯨ ꯊꯣꯞꯀ ꯃꯔꯤ ꯂꯩꯅꯕ ꯑꯔꯨꯕ ꯂꯥꯏꯅꯥ ꯑꯃꯅ ꯀꯟꯅ ꯅꯥꯔꯛꯈꯤ꯫ ꯃꯃꯥꯒꯤ ꯐꯤꯕꯝꯅ ꯅꯣꯡꯃ ꯅꯣꯡꯃꯒꯤ ꯁꯨꯝ ꯁꯣꯛꯆꯤꯜꯂꯛꯄꯗꯨꯅ ꯄꯤꯛꯂꯤꯕꯤ ꯅꯨꯄꯤ ꯃꯆꯥꯁꯤꯒꯤ ꯑꯣꯏꯅ ꯃꯊꯃꯣꯏ ꯊꯨꯝꯅ ꯃꯊ꯭ꯋꯥꯏ ꯁꯣꯛꯄ ꯍꯥꯏꯕꯗꯨ ꯍꯧꯈꯤ꯫ ꯄꯪꯀꯨꯏ ꯀꯨꯏꯗꯅ ꯄꯣꯛꯄꯤ ꯃꯃꯥꯁꯨ ꯇꯥꯏꯕꯪꯄꯥꯜ ꯊꯥꯗꯣꯛꯈꯤ, ꯃꯇꯝ ꯆꯨꯞꯄꯒꯤ ꯑꯣꯏꯅ ꯃꯤꯠ ꯎꯏꯁꯤꯟꯈꯤ꯫ ꯑꯋꯥꯕ ꯀꯣꯡꯒꯥꯏ ꯂꯣꯠꯁꯤꯟꯗꯨꯅ ꯃꯇꯝ ꯆꯨꯞꯄꯗ ꯂꯝꯖꯤꯡꯕꯤꯔꯝꯕ ꯑꯄꯣꯛꯄꯤ ꯃꯃꯥꯅ ꯍꯨꯟꯗꯣꯛꯂꯝꯕ ꯃꯤꯠꯀꯨꯞꯁꯤꯗꯒꯤꯗꯤ ꯅꯨꯄꯤ ꯃꯆꯥꯁꯤ ꯑꯁꯨꯛꯄ ꯎꯃꯪꯗ ꯂꯝꯃꯨꯛꯅꯔꯕ ꯀꯤꯒꯟꯕ ꯀꯅꯥꯒ ꯄꯥꯡꯈꯛ ꯑꯣꯏꯔꯛꯈꯤ꯫ ꯑꯁꯨꯝꯅ ꯃꯇꯝ ꯈꯔ ꯍꯧꯖꯤꯟꯈꯤ꯫ ꯅꯣꯡꯃ ꯃꯥꯅ ꯈꯕꯔꯗ ꯏꯪꯂꯤꯁꯀꯤ ꯑꯣꯖꯥ ꯀꯧꯔꯤ ꯍꯥꯏꯕ ꯑꯦꯗꯚꯔꯇꯥꯏꯁꯃꯦꯟ ꯑꯃꯈꯛ ꯊꯦꯡꯅꯈꯤ꯫ ꯃꯇꯝꯗꯨ ꯃꯥꯁꯨ ꯁꯤꯟꯐꯝ ꯑꯃ ꯄꯥꯏꯗꯨꯅ ꯑꯅꯧꯕ ꯄꯨꯟꯁꯤ ꯑꯃꯗ ꯍꯤꯡꯂꯒꯦ ꯈꯟꯅ ꯑꯐꯪꯕ ꯊꯕꯛ ꯊꯤꯔꯤꯉꯩ ꯑꯣꯏꯕꯅ ꯈꯨꯗꯣꯡꯆꯥꯕꯗꯨ ꯃꯥꯡꯍꯜꯂꯝꯗꯦ꯫ ꯑꯁꯨꯝꯅ ꯏꯪꯂꯤꯁꯀꯤ ꯑꯣꯖꯥ ꯃꯆꯥ ꯑꯃ ꯑꯣꯏꯕ ꯍꯧꯔꯛꯈꯤ꯫ ꯑꯁꯨꯝꯅ ꯃꯇꯝ ꯈꯔꯒꯁꯨ ꯑꯃꯨꯛ ꯍꯧꯖꯤꯟꯈꯤ꯫ ꯅꯣꯡꯃ ꯅꯨꯄꯤꯁꯤꯅ ꯇꯤꯚꯤ ꯖꯔꯅꯦꯂꯤꯁ ꯑꯃꯈꯛ ꯊꯦꯡꯅꯔꯝꯃꯤ꯫ ꯃꯔꯨꯞ ꯃꯄꯥꯡ ꯑꯣꯏꯅ ꯁꯨꯝ ꯂꯣꯏꯅꯔꯝꯕꯗꯒꯤ ꯋꯥꯈꯜ ꯃꯣꯠ ꯆꯥꯟꯅꯔꯛꯇꯨꯅ ꯈꯖꯤꯛ ꯈꯖꯤꯛ ꯑꯁꯨꯝ ꯅꯛꯁꯤꯟꯅꯔꯛꯄꯗꯨꯅ ꯆꯍꯤ ꯑꯃꯒꯤ ꯃꯇꯨꯡꯗ ꯍꯔꯥꯎ ꯇꯌꯥꯝꯅ ꯅꯤꯄꯥꯗꯨꯗ ꯂꯨꯍꯣꯡꯈꯤ꯫ ꯂꯨꯍꯣꯡꯂꯕ ꯃꯇꯨꯡ ꯆꯍꯤ ꯑꯃꯒꯤ ꯃꯇꯨꯡꯗ ꯅꯨꯡꯁꯤꯔꯕꯤ ꯃꯆꯥꯅꯨꯄꯤ ꯑꯃꯁꯨ ꯐꯪꯖꯈꯤ꯫ ꯑꯗꯨꯕꯨ ꯄꯪꯀꯨꯏ ꯀꯨꯏꯍꯧꯗꯦ꯫ ꯃꯥꯒꯤ ꯄꯨꯟꯁꯤ ꯑꯃꯨꯛꯁꯨ ꯃꯥꯏꯀꯩ ꯃꯔꯤꯗ ꯃꯝꯁꯤꯜꯂꯛꯈꯤ꯫ ꯃꯥꯒꯤ ꯅꯤꯄꯥꯅ ꯃꯥꯕꯨ ꯆꯥꯡ ꯅꯥꯏꯅ ꯑꯣꯠ ꯅꯩꯕ ꯍꯧꯔꯛꯈꯤ꯫ ꯑꯣꯠ ꯅꯩꯕꯗ ꯄꯦꯜꯂꯛꯇ꯭ꯔꯗꯨꯅ ꯄꯤꯛꯂꯤꯕꯤ ꯃꯆꯥꯅꯨꯄꯤꯗꯨꯒ ꯄꯨꯟꯅ ꯌꯨꯝꯗꯨꯗꯒꯤ ꯇꯥꯟꯊꯣꯛꯄꯤꯔꯛꯈꯤ꯫ ꯃꯥꯅ ꯃꯌꯨꯝ ꯄꯥꯜꯂꯨꯔꯤꯁꯤ ꯃꯤꯔꯩꯕꯥꯛꯇꯅꯤ꯫ ꯇꯥꯟꯊꯣꯔꯛꯂꯕꯅꯤꯅ ꯄꯤꯛꯂꯤꯕꯤ ꯃꯆꯥꯅꯨꯄꯤꯗꯨ ꯄꯨꯗꯨꯅ ꯃꯔꯝꯗ ꯑꯃꯨꯛ ꯍꯜꯂꯛꯈꯤ꯫ ꯃꯔꯩꯕꯥꯛ ꯌꯧꯔꯛꯂꯒ ꯊꯕꯛ ꯁꯤꯟꯐꯝ ꯑꯃꯠꯇ ꯐꯪꯗꯅ ꯁꯔꯀꯥꯔꯅ ꯂꯥꯏꯔꯕꯁꯤꯡꯗ ꯄꯤꯕ ꯆꯥꯛꯊꯨꯡ ꯐꯤꯊꯨꯡ ꯈꯔ ꯑꯗꯨꯗ ꯇꯥꯡꯗꯨꯅ ꯑꯄꯤꯛꯄ ꯃꯆꯥꯗꯨꯒ ꯄꯠ ꯇꯠꯅ ꯋꯥꯅ ꯂꯦꯜꯂꯝꯃꯤ꯫ ꯁꯤꯀꯤ ꯊꯣꯛꯇꯕꯅ ꯃꯁꯥꯅ ꯃꯔꯣꯝꯗꯣꯝ ꯐꯥꯎ ꯂꯦꯞꯆꯕ ꯉꯝꯗ꯭ꯔꯕ ꯃꯇꯝꯁꯤꯗꯩꯗ ꯃꯤꯔꯣꯜ ꯇꯥꯗ꯭ꯔꯤꯕ ꯑꯉꯥꯡ ꯑꯃ ꯌꯣꯛꯄꯒꯤ ꯗꯥꯏꯇ ꯌꯥꯎꯁꯤꯜꯂꯛꯄꯁꯤꯅ ꯑꯁꯤꯒꯨꯝꯕ ꯄꯨꯟꯁꯤꯒꯤ ꯇꯥꯡꯀꯛꯁꯤ ꯃꯥꯒꯤ ꯑꯣꯏꯅꯗꯤ ꯃꯉꯥꯜ ꯃꯆꯦꯠ ꯑꯃꯠꯇ ꯐꯪꯗ꯭ꯔꯕ ꯃꯄꯨꯡ ꯐꯥꯕ ꯊꯥꯁꯤꯒꯤ ꯃꯇꯝ ꯑꯣꯏꯈꯤ꯫ ꯂꯥꯏꯔꯃꯟꯕꯅ ꯀꯥ ꯚꯔꯥ ꯄꯤꯕ ꯉꯝꯂꯛꯇꯕꯗꯒꯤ ꯇꯤꯟꯅꯖꯕ ꯃꯔꯨꯞ ꯃꯄꯥꯡ ꯈꯔꯅ ꯃꯥꯒꯤꯗꯃꯛ ꯈꯥꯏꯒꯠꯅꯗꯨꯅ ꯚꯔꯥꯗꯨ ꯐꯥꯎ ꯍꯨꯟꯕꯤꯈꯤ꯫ ꯃꯆꯥꯅꯨꯄꯤꯒꯤꯗꯨꯗꯕꯨ ꯋꯥꯠꯇ꯭ꯔꯒꯗꯤ ꯈꯟꯅ ꯀꯔꯤꯒꯨꯝꯕ ꯀꯥꯟꯗ ꯃꯥ ꯃꯁꯥꯗꯤ ꯆꯔꯥ ꯍꯦꯟꯗꯣꯛꯇꯨꯅ ꯃꯆꯥꯒꯤꯗꯃꯛ ꯈꯥꯛꯆꯤꯟꯖꯩ꯫ ꯑꯁꯤꯒꯨꯝꯕ ꯑꯍꯣ ꯑꯔꯥꯛꯅ ꯊꯜꯂꯕ ꯇꯥꯡꯀꯛꯁꯤꯗ ꯍꯤꯡꯂꯤꯉꯩ ꯃꯁꯥꯅ ꯃꯁꯥꯕꯨ ꯁꯃꯥꯖꯗ ꯆꯟꯅꯐꯝ ꯂꯩꯇ꯭ꯔꯕ, ꯄꯨꯟꯁꯤꯗ ꯃꯥꯏꯊꯤꯔꯕ ꯃꯤꯔꯦꯝ ꯑꯃꯅꯤ ꯈꯟꯅ ꯃꯁꯥꯒꯤ ꯄꯨꯟꯁꯤꯕꯨ ꯍꯟꯖꯤꯟ ꯍꯟꯖꯤꯟ ꯅꯤꯟꯗꯥ ꯇꯧꯖꯈꯤ꯫ ꯍꯣꯔꯦꯟ ꯍꯌꯦꯡꯒꯤ ꯈꯟꯕꯗ ꯑꯀꯤ ꯑꯈꯪ ꯅꯥꯏꯕ ꯋꯥꯈꯜꯒꯤ ꯏꯔꯩꯗ ꯏꯔꯥꯛꯅꯗꯨꯅ ꯑꯁꯨꯝ ꯍꯤꯡꯂꯛꯄꯗꯨꯅ ꯃꯃꯩꯊꯪꯗꯗꯤ ꯌꯧꯁꯤꯟꯕꯤ ꯃꯈꯜꯒꯤ ꯗꯤꯄ꯭ꯔꯦꯁꯟꯁꯨ ꯂꯩꯔꯛꯈꯤ꯫ ꯍꯔꯥꯎ ꯅꯨꯡꯉꯥꯏꯕꯒꯤ ꯏꯔꯤꯛ ꯑꯃꯠꯇ ꯄꯛꯇ꯭ꯔꯕ, ꯅꯨꯡꯉꯥꯏꯔꯛꯈꯤꯅꯤ ꯍꯥꯏꯕꯒꯤ ꯊꯥꯖꯕ ꯅꯞꯇ꯭ꯔꯕ, ꯑꯁꯥ ꯌꯥꯎꯗ꯭ꯔꯕ ꯄꯨꯟꯁꯤꯅꯤ ꯈꯟꯅ ꯃꯁꯥꯅ ꯃꯁꯥꯒꯤ ꯊꯋꯥꯏ ꯐꯥꯎꯕ ꯂꯧꯊꯣꯛꯆꯔꯒꯦ ꯊꯧꯔꯥꯡꯖꯈꯤ꯫ ꯑꯗꯨꯕꯨ ꯅꯥꯀꯜꯗ ꯍꯤꯞꯂꯤꯕ ꯃꯆꯥꯅꯨꯄꯤꯗꯨꯒꯤ ꯁꯃꯤꯟ ꯐꯪꯂꯛꯄꯗ ꯃꯁꯥꯒꯤ ꯋꯥꯈꯜꯗꯨ ꯍꯣꯡꯗꯣꯛꯆꯈꯤ꯫ ꯃꯄꯨꯛꯅꯤꯡꯗ ꯐꯥꯎꯔꯛꯂꯤꯕ ꯑꯃꯣꯠ ꯑꯀꯥꯏꯒꯤ ꯋꯥꯈꯜꯁꯤꯡꯗꯨꯅ ꯂꯩꯕꯥꯛ ꯂꯩꯍꯥꯎꯒꯨꯝ ꯃꯊꯧ ꯇꯧꯍꯟꯗꯨꯅ ꯑꯅꯧꯕ ꯄꯨꯟꯁꯤ ꯃꯍꯤꯡ ꯑꯃꯒꯤ ꯃꯔꯨ ꯍꯨꯟꯗꯕ ꯌꯥꯗꯦ ꯈꯟꯕ ꯍꯧꯔꯛꯈꯤ꯫ ꯆꯞ ꯌꯨꯡꯅ ꯈꯟꯕ ꯍꯧꯔꯛꯈꯤ꯫ ꯇꯧꯕꯗ ꯆꯣꯛꯊꯕ ꯅꯥꯏꯗꯕ, ꯃꯄꯨꯛꯅꯤꯡꯅꯁꯨ ꯄꯦꯟꯖꯕ, ꯃꯁꯥꯅ ꯏꯁꯦꯡ ꯁꯦꯡꯅ ꯈꯣꯏꯗꯥꯖꯕ ꯊꯕꯛꯁꯤ ꯀꯔꯤꯅꯣ ꯍꯥꯏꯅ ꯃꯁꯥꯅ ꯊꯤꯗꯣꯛꯆꯕꯗ, ꯃꯥꯒꯤ ꯑꯣꯏꯅꯗꯤ ꯚꯥꯞꯅ ꯁꯥꯒꯠꯄ ꯎꯄꯅ꯭ꯌꯥꯁ ꯂꯦꯡꯕ, ꯅꯣꯚꯦꯜ ꯏꯕꯁꯤꯅꯤ ꯍꯥꯏꯕꯁꯤ ꯃꯁꯥꯅ ꯇꯔꯥꯏꯅ ꯈꯪꯖꯔꯝꯃꯤ꯫ ꯊꯤꯟꯊꯕ ꯇꯧꯗꯅ ꯃꯥ ꯏꯕ ꯍꯧꯔꯛꯈꯤ꯫ ꯇꯧꯔꯤꯕꯗꯨꯗ ꯃꯀꯣꯛ ꯂꯨꯞꯁꯤꯟꯃꯟꯈꯤꯕꯅ ꯃꯈꯨꯠꯇ ꯆꯦ ꯀꯂꯝ ꯄꯥꯏꯗꯨꯅ ꯐꯥꯟ ꯑꯃꯗꯕꯨ ꯐꯝꯊꯈ꯭ꯔꯒꯗꯤ ꯇꯥꯏꯕꯪꯒꯤ ꯑꯋꯥ ꯑꯅꯥ ꯄꯨꯝꯕ ꯇꯔꯥꯏꯅ ꯀꯥꯎꯊꯣꯛꯄ ꯉꯝꯂꯝꯃꯤ꯫ ꯀꯔꯤꯒꯤꯁꯨ ꯉꯝꯂꯣꯏ? ꯄꯤꯛꯇ꯭ꯔꯨ ꯄꯤꯛꯂꯤꯉꯩ ꯆꯄꯤ ꯊꯥꯕꯤ ꯁꯥꯟꯅꯄꯣꯠꯇꯒꯤꯗꯤ ꯆꯄꯤ ꯊꯥꯗꯕꯤ ꯄꯦꯟꯁꯤꯜ ꯀꯂꯝꯅ ꯍꯦꯟꯅ ꯄꯥꯝꯖꯕ, ꯃꯁꯥꯒꯤ ꯆꯍꯤ 6ꯈꯛ ꯉꯥꯏꯔꯤꯉꯩ ꯃꯇꯝꯗꯒꯤ ꯏꯕꯒꯤ ꯂꯝꯗ ꯈꯣꯡꯗꯥꯕ ꯍꯧꯈꯤꯕ ꯅꯨꯄꯤ ꯃꯆꯥ ꯑꯗꯨ ꯃꯁꯤꯒꯤ ꯅꯨꯄꯤꯁꯤꯅꯤ꯫ ꯃꯆꯥꯅꯨꯄꯤꯅ ꯇꯨꯝꯂꯤꯉꯩ ꯏꯔꯤꯕꯗꯨ ꯂꯣꯏꯁꯤꯟꯅꯕꯒꯤꯗꯃꯛ ꯀꯦꯐꯦꯁꯤꯡꯗ ꯇꯣꯏꯅ ꯆꯠꯂꯝꯃꯤ꯫ ꯑꯗꯨꯕꯨ ꯀꯦꯐꯦ ꯍꯥꯏꯕꯁꯤꯗꯕꯨ ꯑꯆꯥ ꯑꯊꯛ ꯆꯥꯐꯝꯅꯤ, ꯂꯥꯏꯔꯤꯛ ꯏꯐꯝꯃꯛꯇꯤ ꯅꯠꯇꯦ꯫ ꯃꯔꯝꯁꯤꯅ ꯀꯦꯐꯦ ꯃꯄꯨꯅ ꯇꯥꯟꯊꯣꯛꯄꯤꯔꯛꯇꯅꯕ ꯍꯥꯏꯗꯨꯅ ꯀꯣꯐꯤ ꯑꯃꯃꯝꯗꯤ ꯑꯣꯔꯗꯔ ꯇꯧꯖꯩ꯫ ꯀꯨꯏꯅ ꯐꯝꯕꯗ ꯋꯥ ꯉꯥꯡꯂꯛꯇꯅꯕ ꯆꯥꯅꯕꯁꯨ ꯑꯣꯔꯗꯔꯗꯤ ꯇꯧꯅꯤꯡꯕꯅꯤ, ꯑꯗꯨꯕꯨ ꯂꯥꯏꯔꯕꯅ ꯃꯔꯛꯇ ꯊꯠꯈꯤ꯫ ꯑꯁꯨꯝ ꯇꯧꯗꯨꯅ ꯎꯆꯤꯟ ꯅꯥꯆꯤꯟꯅ ꯎꯄꯅ꯭ꯌꯥꯁꯇꯨꯒꯤ ꯑꯍꯥꯟꯕ ꯆꯦꯞꯇꯔ ꯑꯍꯨꯝꯗꯨ ꯐꯥꯎꯗꯤ ꯏꯕ ꯂꯣꯏꯁꯤꯟꯖꯈꯤ꯫ ꯋꯥꯔꯤꯗꯨ ꯐꯣꯡꯕꯤꯔꯛꯅꯕ ꯍꯥꯏꯗꯨꯅ ꯑꯍꯥꯟꯕ ꯑꯣꯏꯅ ꯄꯕ꯭ꯂꯤꯁꯔ ꯑꯃꯗ ꯊꯥꯈꯤꯔꯝꯃꯤ꯫ ꯑꯗꯨꯕꯨ ꯂꯥꯏꯕꯛ ꯊꯤꯕꯗꯤ ꯑꯌꯥꯕ ꯄꯤꯕꯤꯔꯛꯈꯤꯗꯦ꯫ ꯑꯃꯨꯛꯁꯨ ꯃꯥꯅ ꯑꯇꯣꯞꯄ ꯄꯕ꯭ꯂꯤꯁꯔ ꯑꯃꯗ ꯍꯟꯅ ꯊꯥꯈꯤ, ꯑꯗꯨꯕꯨ ꯍꯟꯗꯛꯁꯨ ꯌꯦꯁ ꯍꯥꯏꯕ ꯄꯥꯎꯈꯨꯝꯗꯨꯃꯛꯇꯤ ꯐꯪꯈꯤꯗꯦ꯫ ꯃꯥꯒꯤ ꯃꯦꯜ ꯕꯣꯛꯁꯇꯨ ꯄꯥꯝꯗꯦ, ꯌꯥꯕ ꯉꯝꯂꯣꯏ ꯍꯥꯏꯕꯒꯤ ꯆꯤꯊꯤꯁꯤꯡꯇꯅ ꯄꯤꯛ ꯊꯟꯈꯤ꯫ ꯍꯟꯖꯤꯟ ꯍꯟꯖꯤꯟ ꯇꯣꯉꯥꯟ ꯇꯣꯉꯥꯟꯕ ꯄꯕ꯭ꯂꯤꯁꯔ 12ꯗ ꯋꯥꯔꯤꯗꯨ ꯊꯥꯔ ꯐꯥꯎ ꯍꯟꯖꯤꯟ ꯍꯟꯖꯤꯟ ꯔꯤꯖꯦꯛ ꯇꯧꯔꯛꯄꯗꯨꯗꯒꯤꯗꯤ ꯃꯁꯥꯅ ꯃꯁꯥꯒꯤ ꯎꯄꯅ꯭ꯌꯥꯁꯇꯨꯗ ꯊꯝꯂꯝꯕ ꯊꯥꯖꯕꯁꯤꯡ ꯇꯞꯅ ꯇꯞꯅ ꯃꯥꯡꯁꯤꯜꯂꯛꯈꯤ꯫ ꯃꯃꯩꯊꯪꯗ ꯅꯣꯡꯃꯗꯤ ꯕ꯭ꯂꯨꯝꯁꯕꯦꯔꯤ ꯄꯕ꯭ꯂꯤꯁꯤꯡ ꯀꯝꯄꯅꯤ ꯍꯥꯏꯕ ꯀꯝꯄꯅꯤ ꯑꯃꯒꯤ ꯏꯗꯤꯇꯔꯅ ꯃꯥꯒꯤ ꯎꯄꯅ꯭ꯌꯥꯁꯇꯨ ꯄꯥꯅꯕꯒꯤꯗꯃꯛ ꯐꯝꯊꯔꯛꯏ꯫ ꯂꯥꯏꯕꯛ ꯐꯕꯗꯤ ꯆꯍꯤ 8ꯇ ꯉꯥꯏꯔꯤꯕ ꯑꯦꯗꯤꯇꯔꯗꯨꯒꯤ ꯃꯆꯥꯅꯨꯄꯤꯗꯨꯁꯨ ꯋꯥꯔꯤꯗꯨ ꯇꯥꯒꯗꯕꯒꯤ ꯉꯥꯏꯗꯨꯅ ꯂꯩꯔꯝꯃꯤ꯫ ꯃꯔꯥꯏꯕꯛ ꯊꯤꯔꯕ ꯃꯃꯥ ꯃꯆꯥꯒꯤ ꯑꯅꯧꯕ ꯂꯥꯏꯕꯛꯀꯤ ꯅꯨꯃꯤꯠꯅ ꯊꯣꯔꯛꯀꯗꯕꯒꯤ ꯌꯦꯅꯤꯡ ꯍꯨꯟꯈꯤꯕꯗꯨ ꯅꯨꯃꯤꯠꯁꯤꯗꯒꯤꯅꯤ꯫ ꯑꯦꯗꯤꯇꯔꯗꯨꯒꯤ ꯄꯤꯛꯂꯤꯕꯤ ꯃꯆꯥꯅꯨꯄꯤꯗꯨꯅ ꯋꯥꯔꯤꯗꯨꯒꯤ ꯑꯍꯥꯟꯕ ꯆꯦꯞꯇꯔ ꯑꯍꯨꯝꯗꯨ ꯑꯗꯨꯛꯀꯤ ꯃꯇꯤꯛ ꯄꯥꯝꯖꯔꯝꯃꯤ꯫ ꯋꯥꯔꯤꯗꯨ ꯂꯣꯏꯐꯥꯎ ꯇꯥꯅꯤꯡꯉꯤꯗꯅ ꯅꯨꯡꯇꯤꯒꯤ ꯆꯥꯡ ꯅꯥꯏꯅ ꯅꯤꯡꯉꯥꯏ ꯇꯧꯔꯛꯄꯗꯒꯤꯗꯤ ꯑꯦꯗꯤꯇꯔꯗꯨꯅ ꯃꯆꯥꯅꯨꯄꯤꯒꯤ ꯈꯜꯂꯒ ꯎꯄꯅ꯭ꯌꯥꯁꯇꯨ ꯐꯣꯡꯂꯒꯦ ꯈꯟꯈꯤ꯫ ꯃꯗꯨꯃꯛꯅ ꯌꯦꯁ ꯍꯥꯏꯕ ꯄꯥꯎꯈꯨꯝꯗꯨꯁꯨ ꯄꯤꯔꯛꯈꯤ꯫ ꯑꯗꯨꯕꯨ ꯃꯁꯤꯃꯛꯇꯗ ꯑꯦꯗꯤꯇꯔꯁꯤꯃꯛꯅꯁꯨ ꯑꯉꯥꯡꯁꯤꯡꯒꯤ ꯎꯄꯅ꯭ꯌꯥꯁ ꯏꯕꯁꯤꯅꯗꯤ ꯍꯤꯡꯕ ꯌꯥꯔꯣꯏ, ꯆꯠꯅꯕ ꯌꯥꯕ ꯑꯇꯣꯞꯄ ꯊꯕꯛ ꯑꯃ ꯊꯤꯌꯨꯗꯅ ꯐꯥꯎ ꯍꯥꯏꯔꯛꯈꯤꯕ ꯂꯩꯈꯤ꯫ ꯄꯨꯝꯅꯃꯛꯁꯤꯒꯤ ꯑꯣꯟꯅ ꯇꯩꯅꯕꯗ ꯃꯇꯝꯗꯨ ꯏꯪ 1987ꯀꯤ ꯖꯨꯟ ꯊꯥꯅꯤ꯫ ꯑꯏꯕꯤꯁꯤꯅ ꯃꯁꯥꯒꯤ ꯆꯍꯤ 31ꯁꯨꯕ ꯃꯇꯝꯅꯤ꯫ ꯃꯇꯝꯁꯤꯗ ꯃꯥꯒꯤ ꯑꯍꯥꯟꯕ novel Harry Potter and the Philosopher's Stone ꯍꯥꯏꯕ ꯎꯄꯅ꯭ꯌꯥꯁꯁꯤ ꯑꯍꯥꯟꯕ ꯑꯣꯏꯅ ꯀꯣꯄꯤ ꯃꯁꯤꯡ 1000 ꯅꯝꯗꯨꯅ ꯐꯣꯡꯈꯤ꯫ ꯃꯥꯒꯤ ꯎꯄꯅ꯭ꯌꯥꯁꯁꯨ ꯍꯦꯛ ꯃꯍꯥꯎ ꯐꯪꯈꯤꯕ, ꯃꯍꯥꯎ ꯇꯪꯈꯤꯕ ꯄꯥꯕꯁꯤꯡꯅ ꯃꯐꯝ ꯈꯨꯗꯤꯡ, ꯀꯩꯊꯦꯜ ꯈꯨꯗꯤꯡ ꯃꯥꯒꯤ ꯑꯅꯧꯕ ꯂꯥꯏꯔꯤꯛ ꯐꯣꯡꯂꯕ꯭ꯔꯥ, ꯑꯅꯧꯕ ꯂꯥꯏꯔꯤꯛ ꯊꯣꯛꯂꯕ꯭ꯔꯥ ꯍꯥꯏꯅ ꯂꯥꯏꯔꯤꯛ ꯌꯣꯟꯐꯝꯁꯤꯡꯗ ꯂꯥꯛꯇꯨꯅ ꯆꯥꯡ ꯅꯥꯏꯅ ꯍꯪꯕ ꯍꯧꯅꯔꯛꯈꯤ꯫ ꯃꯈꯥ ꯇꯥꯕ ꯁꯔꯨꯛꯁꯤꯡ ꯐꯣꯡꯕꯤꯔꯛꯅꯕ ꯃꯁꯤꯡ ꯂꯥꯛꯉꯝꯗ꯭ꯔꯕ ꯑꯄꯥꯕꯁꯤꯡꯅ ꯑꯉꯛꯄ ꯊꯥꯛꯇ ꯇꯛꯁꯤꯟꯅꯔꯛꯈꯤ꯫ ꯂꯥꯏꯔꯤꯛꯁꯤ ꯐꯣꯡꯈ꯭ꯔꯕ ꯊꯥ 5ꯒꯤ ꯃꯇꯨꯡꯗ ꯅꯣꯚꯦꯜꯁꯤꯒꯤꯗꯃꯛ ꯃꯄꯨꯟꯁꯤꯒꯤ ꯑꯍꯥꯟꯕ ꯑꯣꯏꯅ ꯑꯦꯋꯥꯔꯗ ꯐꯪꯖꯈꯤ, The Nestle Smartest Book Prize꯫ ꯑꯁꯨꯝꯅ ꯊꯕꯛ ꯐꯪꯗ, ꯁꯦꯜ ꯊꯣꯛꯇ, ꯂꯩꯉꯥꯛꯇꯒꯤ ꯐꯪꯕ ꯂꯥꯏꯔꯕꯁꯤꯡꯒꯤ ꯆꯥꯛꯊꯨꯡꯇꯅ ꯃꯔꯣꯝꯗꯣꯝ ꯊꯥꯒꯤ ꯀꯥ ꯚꯔꯥ ꯄꯥꯎ ꯍꯨꯟꯕ ꯉꯝꯗ, ꯈꯝ ꯊꯦꯡꯕ ꯗꯤꯄ꯭ꯔꯦꯁꯟ ꯂꯣꯏꯅꯗꯨꯅ ꯄꯤꯛꯂꯤꯕꯤ ꯃꯆꯥꯅꯨꯄꯤꯒꯤꯗꯃꯛ ꯍꯤꯡꯕꯒꯤ ꯂꯥꯟꯐꯝꯗ ꯃꯌꯥ ꯍꯥ ꯀꯥꯔꯨꯔꯕꯤ J.K. Rolling ꯄ꯭ꯔꯤꯊꯤꯕꯤ ꯁꯤꯟ ꯊꯨꯡꯅ ꯁꯥꯠꯀꯥꯏꯕ ꯃꯉꯥꯜ ꯑꯃꯒ ꯂꯣꯏꯅꯅ ꯐꯥꯎꯒꯠꯂꯛꯈꯤ꯫ ꯃꯥꯒꯤ ꯎꯄꯅ꯭ꯌꯥꯁꯁꯤꯡ ꯐꯣꯡꯕꯒ ꯁꯤꯠꯄꯅ ꯍꯥꯟꯕ ꯉꯥꯛꯇ ꯑꯣꯏꯈꯤ꯫ ꯑꯍꯜ ꯑꯉꯥꯡ ꯈꯥꯛꯇꯅ ꯌꯨꯝꯊꯣꯡ ꯈꯨꯗꯤꯡ J.K. Rolling ꯍꯥꯏꯕ ꯃꯤ ꯃꯃꯤꯡꯁꯤ ꯈꯪꯗꯕ ꯂꯩꯔꯛꯈꯤꯗꯦ꯫ ꯃꯥꯒꯤ ꯑꯍꯥꯟꯕ ꯂꯥꯏꯔꯤꯛ Harry Potter and the Philosopher's Stone ꯍꯥꯏꯕ ꯎꯄꯅ꯭ꯌꯥꯁꯁꯤ ꯄ꯭ꯔꯤꯊꯤꯕꯤꯁꯤꯗꯩꯗ ꯃꯁꯤꯡ ꯈ꯭ꯋꯥꯏꯗꯒꯤ ꯌꯥꯝ ꯌꯥꯝꯅ ꯌꯣꯟꯕ ꯅꯕꯜ ꯑꯃ ꯑꯣꯏꯈꯤ꯫ ꯃꯊꯪ ꯃꯅꯥꯎ ꯅꯥꯏꯕ ꯂꯥꯏꯔꯤꯛ ꯇꯔꯦꯠ ꯆꯟꯕ ꯅꯕꯜꯁꯤ ꯍꯧꯖꯤꯛ ꯐꯥꯎꯗ ꯀꯣꯄꯤ ꯃꯤꯂꯤꯌꯟ 450 ꯍꯦꯟꯅ ꯄ꯭ꯔꯤꯊꯤꯕꯤ ꯁꯤꯟ ꯊꯨꯡꯅ ꯌꯣꯟꯈ꯭ꯔꯦ꯫ ꯃꯥꯒꯤ ꯂꯥꯏꯔꯤꯛꯁꯤꯗꯒꯤ ꯅꯝꯊꯣꯛꯄ ꯐꯤꯂꯝꯁꯤꯡꯗꯒꯤ ꯕꯣꯛꯁ ꯑꯣꯐꯤꯁ ꯔꯦꯚꯤꯅ꯭ꯌꯨꯗ 7.7 ꯕꯤꯂꯤꯌꯟ ꯗꯣꯂꯔ ꯍꯦꯟꯅ ꯀꯥꯔꯛꯈꯤ꯫ ꯏꯪ 2004, 2004ꯗ ꯐꯣꯔꯕꯁ ꯃꯦꯒꯥꯖꯤꯟꯅ J.K. ꯔꯣꯂꯤꯡꯕꯨ ꯂꯥꯏꯔꯤꯛ ꯏꯔꯒ ꯕꯤꯂꯤꯌꯅꯔ ꯑꯣꯏꯔꯛꯈꯤꯕ ꯃꯥꯂꯦꯝꯒꯤ ꯑꯍꯥꯟꯕ ꯃꯤꯑꯣꯏꯅꯤ ꯍꯥꯏꯗꯨꯅ ꯐꯣꯡꯂꯛꯈꯤ꯫ ꯃꯥꯅ ꯁꯨꯝꯅ ꯃꯥꯏ ꯄꯥꯛꯂꯛꯈꯤꯕꯁꯤ ꯁꯨꯞꯅꯒꯤ ꯑꯍꯤꯡ ꯑꯃꯈꯛꯇꯗ ꯄꯥꯛꯂꯛꯈꯤꯕ ꯅꯠꯇꯦ꯫ ꯅꯣꯡꯗꯝꯕꯒꯤ ꯅꯣꯡꯗꯝꯈꯣꯜꯅꯤ ꯍꯥꯏꯅꯕ, ꯏꯟꯊꯣꯛꯄꯤꯕ, ꯑꯣꯠꯄꯤ ꯅꯩꯕꯤꯕ, ꯂꯥꯏꯔꯕ, ꯗꯤꯄ꯭ꯔꯦꯁꯟ ꯑꯁꯤꯒꯨꯝꯕ ꯀꯌꯥꯁꯤ ꯃꯥꯌꯣꯛꯅꯗꯨꯅ ꯐꯥꯎꯗꯨꯅ ꯂꯥꯛꯂꯕ ꯃꯇꯨꯡꯗ ꯐꯪꯂꯛꯈꯤꯕ ꯃꯥꯏ ꯄꯥꯛꯄꯅꯤ꯫ ꯃꯥꯏꯊꯤꯕ ꯃꯌꯥꯝꯗꯨꯅ ꯃꯃꯩꯊꯪꯗꯗꯤ ꯃꯥꯕꯨ ꯍꯦꯟꯅ ꯃꯄꯥꯡꯒꯜ ꯀꯟꯈꯠꯍꯟꯈꯤꯕꯅꯤ꯫ ꯍꯧꯖꯤꯛꯁꯨ ꯃꯥꯅ ꯃꯄꯥꯜ ꯅꯥꯏꯗ꯭ꯔꯕ ꯂꯟꯊꯨꯝ ꯃꯤꯡꯆꯠ ꯎꯔꯣꯡꯁꯤꯒꯤ ꯃꯔꯛꯇ ꯍꯛꯊꯦꯡꯅꯔꯛꯈꯤꯕ ꯑꯋꯥ ꯑꯅꯥ, ꯑꯍꯣ ꯑꯔꯥꯛꯁꯤꯡꯗꯨꯒꯤ ꯆꯩꯅꯥꯗꯨꯗꯤ ꯀꯥꯎꯕ ꯂꯩꯇ꯭ꯔꯤ꯫ ꯃꯁꯤꯃꯛꯅ ꯃꯁꯥꯅ ꯇꯥꯟꯖꯕ ꯁꯦꯜ ꯊꯨꯝ ꯂꯩꯇ ꯂꯥꯏꯔꯁꯤꯡꯗ ꯃꯐꯝ ꯈꯪꯅ ꯀꯠꯊꯣꯛꯇꯨꯅꯇ ꯂꯥꯛꯂꯤ꯫ ꯀꯠꯊꯣꯛꯃꯜꯂꯛꯄꯗꯒꯤ ꯄꯨꯛꯆꯦꯜ ꯆꯥꯎꯕꯤ ꯅꯨꯄꯤꯁꯤꯒꯤ ꯃꯁꯥꯒꯤ ꯕꯤꯂꯤꯌꯅꯔ ꯁ꯭ꯇꯦꯇꯁ ꯏꯪ 2011ꯗ ꯃꯥꯡꯈꯤ꯫ ꯃꯁꯤꯃꯛꯅꯁꯨ ꯃꯥꯕꯨ ꯍꯦꯟꯅ ꯁꯛꯅ ꯁꯣꯟꯅꯕ, ꯏꯀꯥꯏ ꯈꯨꯝꯅꯕ ꯍꯦꯟꯒꯠꯈꯤ꯫ ꯍꯣꯠꯄꯨ ꯍꯣꯠꯅꯔꯒꯗꯤ, ꯍꯣꯠꯅꯕꯕꯨ ꯂꯦꯞꯇ꯭ꯔꯒꯗꯤ ꯅꯣꯡꯃꯗꯤ ꯍꯣꯠꯅꯖꯃꯜ ꯐꯪꯉꯤ ꯍꯥꯏꯕꯁꯤ J.K. ꯔꯣꯂꯤꯡꯒꯤ ꯋꯥꯔꯤꯁꯤꯅ ꯑꯩꯈꯣꯏꯗ ꯎꯠꯂꯤ꯫ ꯂꯥꯟꯉꯝ ꯐꯤꯔꯥꯜ ꯍꯥꯏꯗ꯭ꯔꯤꯉꯩ ꯍꯥꯟꯅ ꯂꯥꯟꯊꯦꯡꯅꯕ ꯍꯥꯏꯕꯁꯤꯗꯤ ꯃꯌꯦꯛꯅꯤ꯫